음. 음. Hi everyone, ꯑꯩꯒꯤ ꯚꯤꯗꯤꯑꯣꯁꯤ ꯌꯦꯡꯕꯤꯔꯤꯕ ꯈꯨꯗꯤꯡꯃꯛ ꯊꯥꯒꯠꯄ ꯐꯣꯡꯗꯣꯛꯆꯔꯤ ꯑꯗꯨꯒ ꯁꯕꯁꯀ꯭ꯔꯥꯏꯕ ꯇꯧꯗꯕ ꯌꯥꯎ ꯇꯥꯔꯒꯗꯤ ꯁꯕꯁꯀ꯭ꯔꯥꯏꯕ ꯇꯧꯁꯟꯕꯤꯔꯝꯃꯣ ꯃꯌꯥꯝ ꯑꯗꯣ ꯃꯌꯥꯝ ꯉꯁꯤꯒꯤ ꯃꯊꯦꯜꯁꯤꯗꯤ ꯆꯤꯀꯟ ꯊꯣꯡꯕ ꯑꯃ ꯂꯩꯔꯦ ꯑꯗꯨꯒ ꯂꯐꯨꯒ ꯃꯪꯒꯟꯒ ꯏꯔꯣꯟꯕ ꯑꯗꯨ ꯂꯩꯔꯦ ꯑꯗꯨꯗꯤ ꯃꯌꯥꯝ ꯆꯥꯕ ꯍꯧꯖꯤꯜꯂꯛꯑꯒꯦꯀꯣ ꯍꯥꯎꯗꯣꯏꯅꯦ ꯍꯥꯎꯋꯦ ꯍꯥꯎꯋꯦ ꯈꯨꯍꯥꯎꯁꯦ ꯍꯥꯎꯋꯦ ꯐꯖꯅ ꯍꯥꯎꯋꯦ ꯈꯨꯠꯅ ꯑꯗꯨꯝ ꯂꯧꯊꯔꯦ ꯃꯣꯔꯣꯛ ꯁꯥꯍꯟꯕꯅꯦꯕ ꯃꯔꯨ ꯀꯩꯀꯩ ꯈꯔ ꯁꯥꯏꯕ ꯄꯥꯝꯖꯩ
ꯃꯣꯔꯣꯛ ꯌꯥꯝ ꯁꯥꯏ